ꯃꯌꯥꯝ, ꯉꯁꯤꯕꯨ ꯏꯆꯤꯜ ꯏꯅꯥꯎ ꯃꯌꯥꯝꯒ ꯎꯅꯖꯕ ꯂꯥꯛꯆꯔꯦ꯫ ꯃꯌꯥꯝ, ꯉꯁꯤꯗꯤ ꯗꯤꯋꯥꯂꯤ ꯅꯨꯃꯤꯠꯅꯤꯅ ꯃꯌꯥꯝꯗ ꯋꯤꯁ ꯇꯧꯖꯒꯦ ꯍꯥꯏꯅ ꯂꯥꯛꯆꯕꯅꯦꯕꯀꯣ꯫ ꯃꯤꯇꯩꯒꯤ ꯐꯅꯦꯛ ꯐꯤꯗꯨꯞꯀ ꯁꯦꯠꯇꯅ ꯂꯥꯛꯆꯔꯕꯅꯦ ꯉꯁꯤꯗꯤ ꯋꯤꯁ ꯇꯧꯖꯒꯦ ꯍꯥꯏꯅ ꯃꯌꯥꯝ꯫ ꯑꯗꯣ ꯑꯍꯥꯟꯕꯗꯗꯤꯀꯣ, ꯑꯩꯒꯤ ꯅꯨꯡꯁꯤꯖꯔꯕ ꯁꯕꯁꯀ꯭ꯔꯥꯏꯕꯔꯁ, ꯚ꯭ꯌꯨꯋꯔꯁ ꯄꯨꯝꯅꯃꯛꯄꯨ ꯅꯤꯇꯥ ꯄ꯭ꯔꯗꯛꯁꯟꯒꯤ ꯃꯥꯏꯀꯩꯗꯒꯤ ꯍꯦꯄꯤ ꯗꯤꯋꯥꯂꯤ ꯃꯌꯥꯝ꯫ ꯌꯥꯝ ꯍꯔꯥꯎꯕ ꯅꯨꯃꯤꯠꯅꯤꯅꯀꯣ, ꯗꯨꯔꯒꯥ ꯄꯨꯖꯥꯗꯒꯤ ꯗꯤꯋꯥꯂꯤꯁꯤꯅ ꯍꯦꯟꯅ ꯍꯔꯥꯎꯕ ꯍꯦꯜꯂꯦꯕꯀꯣ꯫ ꯑꯗꯣ ꯃꯌꯥꯝ, ꯃꯐꯝꯗꯨꯒ ꯑꯩꯒꯤ ꯏꯆꯤꯜ ꯏꯅꯥꯎ ꯃꯌꯥꯝꯅ ꯂꯩꯕ ꯃꯐꯝꯗꯨꯒ ꯀꯃꯥꯏ ꯀꯃꯥꯏ ꯇꯧꯏ ꯍꯥꯏꯗꯨꯁꯨ ꯚꯤꯗꯤꯑꯣ ꯊꯥꯡꯒꯠꯄꯤꯔꯣ꯫ ꯑꯗꯣ ꯑꯩꯁꯨ ꯁꯤꯒ ꯀꯃꯥꯏ ꯀꯃꯥꯏ ꯇꯧꯏ ꯍꯥꯏꯗꯣ ꯑꯩꯅ ꯀꯥꯞꯆꯕ ꯉꯝꯕꯁꯤꯡꯗꯣ ꯑꯗꯨꯝ ꯊꯥꯡꯒꯠꯆꯔꯛꯀꯦꯕꯀꯣ꯫ ꯑꯗꯨꯝ ꯌꯦꯡꯃꯤꯟꯅꯁꯤ꯫ ꯑꯗꯣ ꯃꯌꯥꯝ, ꯉꯁꯤꯒꯤ ꯚꯤꯗꯤꯑꯣꯁꯤꯗꯤ ꯀꯩꯗꯧꯅꯤ ꯍꯥꯏꯗꯨꯒ, ꯑꯩ ꯍꯧꯖꯤꯛ ꯗ꯭ꯔꯦꯁꯀ ꯇꯧꯔꯤꯁꯦ, ꯑꯩꯈꯣꯏꯒꯤ ꯐꯦꯛꯇꯔꯤꯗ ꯉꯁꯤ ꯑꯩꯈꯣꯏꯅ ꯊꯕꯛ ꯁꯨꯕꯗꯣ, ꯑꯗꯨꯒ ꯑꯩꯈꯣꯏꯒꯤ ꯆꯥꯛ ꯆꯥꯕꯒꯤ ꯀꯧꯔꯛꯏꯕ, ꯑꯗꯨꯒ ꯆꯠꯀꯦ ꯍꯥꯏꯅ ꯑꯗꯨꯝ ꯑꯩꯅ ꯉꯁꯤꯗꯤ ꯐꯅꯦꯛ ꯐꯤꯗꯨꯞ ꯁꯦꯠꯂꯒ ꯑꯗꯨꯝ ꯆꯠꯀꯦ ꯍꯥꯏꯅ ꯑꯩꯈꯣꯏ ꯃꯤꯇꯩꯒꯤ ꯑꯗꯨꯝ ꯁꯦꯠꯆꯕꯅꯦꯕꯀꯣ꯫ ꯑꯗꯣ ꯍꯧꯖꯤꯛ ꯆꯠꯂꯨꯈꯤꯒꯦ꯫ ꯑꯗꯣ ꯆꯠꯇ꯭ꯔꯤꯉꯩ ꯃꯃꯥꯡꯗ ꯃꯌꯥꯝꯗ ꯑꯗꯨꯝ ꯌꯦꯡꯍꯟꯖꯒꯦꯕꯀꯣ꯫ ꯑꯗꯣ ꯃꯣꯏ ꯕꯥꯅ ꯉꯔꯥꯡ ꯀꯩꯅꯣꯗ ꯗꯤꯋꯥꯂꯤꯒꯤ ꯑꯩꯒꯤꯁꯨ ꯒꯤꯐ ꯄꯨꯕꯤꯔꯛꯑꯕꯅꯦ꯫ ꯁꯦ, ꯑꯁꯤ ꯃꯌꯥꯝꯗ ꯌꯦꯡꯍꯟꯖꯒꯦ꯫ ꯃꯌꯥꯝꯁꯦ, ꯑꯍꯥꯟꯕꯗꯗꯤ ꯁꯤ ꯑꯊꯨꯝꯕꯅꯤ꯫ ꯑꯊꯨꯝꯕꯁꯦ ꯑꯩꯅ ꯈꯔ ꯄꯥꯝꯕ, ꯑꯗꯨꯒ ꯃꯥ ꯁꯤ ꯑꯊꯨꯝꯕꯁꯦ ꯑꯣꯏꯅ ꯄꯨꯔꯦꯀꯣ꯫ ꯁꯤꯒꯤ ꯄꯦꯀꯦꯠꯁꯤꯃ ꯄꯨꯕꯤꯔꯦꯕ꯫ ꯑꯗꯨꯏ ꯃꯊꯪꯗ ꯑꯗꯒꯤ ꯑꯁꯤꯒꯤ ꯄꯦꯀꯦꯠꯁꯤꯃꯒ ꯄꯨꯕꯤꯔꯛꯑꯦꯕꯀꯣ꯫ ꯑꯗꯣ ꯁꯤ ꯄꯦꯀꯦꯠꯁꯦ ꯃꯌꯥꯝꯗ ꯊꯨꯒꯥꯏꯔꯒ ꯌꯦꯡꯍꯜꯂꯛꯀꯦꯕꯀꯣ꯫ ꯑꯩ ꯉꯔꯥꯡ ꯅꯨꯡꯗꯥꯡ ꯄꯨꯔꯛꯄꯅꯦꯕꯀꯣ, ꯑꯩ ꯊꯨꯒꯥꯏꯗ꯭ꯔꯦ꯫ ꯑꯗꯣ ꯉꯁꯤ ꯏꯆꯤꯜ ꯏꯅꯥꯎ ꯃꯌꯥꯝꯗ ꯌꯦꯡꯍꯜꯂ ꯃꯇꯨꯡꯗ ꯊꯨꯒꯥꯏꯖꯒꯦ ꯍꯥꯏꯅ꯫ ꯑꯗꯣ ꯀꯔꯤꯅꯣ ꯌꯦꯡꯁꯦꯕꯀꯣ ꯃꯌꯥꯝ꯫ ꯑꯩ ꯊꯨꯒꯥꯏꯈꯤꯒꯦ꯫ ꯑꯣꯏ, ꯀꯥꯇꯦꯟꯗ ꯄꯨꯕꯤꯔꯛꯀꯦꯔꯥ? ꯑꯝꯇ ꯊꯨꯒꯥꯏꯔ ꯌꯦꯡꯒꯦ꯫ ꯄꯦꯀꯦꯠꯀꯗꯤ ꯌꯥꯝ ꯐꯖꯔꯤ꯫ ꯑꯗꯣ ꯃꯌꯥꯝ ꯌꯦꯡꯁꯤ꯫ ꯋꯥꯎ! ꯑꯩꯅ ꯄꯥꯝꯕ ꯄꯣꯠ ꯉꯥꯛꯇꯅꯤ ꯁꯤꯗꯤ꯫ ꯑꯣꯏꯃꯥ! ꯍꯣꯏ, thank you. ꯑꯩꯅ ꯄꯥꯝꯕ ꯄꯣꯠ ꯉꯥꯛꯇꯅꯤꯅꯦ꯫ ꯌꯥꯝ ꯍꯔꯥꯎꯏꯌꯦ, ꯆꯥꯕꯒꯤ ꯄꯣꯠ ꯉꯥꯛꯇ ꯑꯣꯏꯔꯦ꯫ ꯑꯩ ꯆꯠꯇ꯭ꯔꯤꯉꯩꯗ ꯃꯤꯁꯇꯤꯁꯦ ꯑꯃꯨꯛꯇꯪ ꯆꯥꯏꯅꯦ꯫ ꯃꯌꯥꯝꯁꯦ ꯄꯦꯀꯦꯠꯀ ꯌꯥꯝ ꯐꯖꯅ ꯇꯧꯗ꯭ꯔꯦ ꯌꯦꯡꯉꯣ ꯃꯣꯏꯁꯤꯒꯗꯤꯀꯣ꯫ ꯍꯣꯏ, ꯄꯨꯕꯤꯔꯛꯄ ꯌꯥꯎ, ꯅꯪ ꯁꯤ ꯆꯥꯔꯣ꯫ ꯃꯌꯥꯝ, ꯁꯤꯗꯤ ꯃꯣꯏ ꯕꯕꯥꯅ ꯄꯨꯔꯛꯄꯗꯣ, ꯒꯤꯐꯇꯣ ꯁꯤ ꯑꯣꯏꯔꯝꯃꯦꯕꯀꯣ꯫ ꯁꯤ ꯑꯩꯅ ꯄꯥꯝꯖꯕ ꯄꯣꯠ ꯉꯥꯛꯇ ꯑꯣꯏꯔꯝꯃꯦ꯫ ꯀꯥꯖꯨ ꯕꯗꯥꯝ ꯑꯣꯏꯔꯝꯃꯦ, ꯑꯗꯩ ꯑꯥꯜꯃꯣꯟ ꯑꯣꯏꯔꯦ, ꯑꯗꯩ ꯑꯁꯤ ꯃꯤꯡ ꯀꯩꯅꯣꯝ ꯀꯧ, ꯍꯥꯏꯕ꯭ꯔꯥ ꯀꯩꯅꯣꯝ ꯍꯥꯏꯕꯅꯦꯕꯀꯣ꯫ ꯑꯗꯩ ꯑꯁꯤꯅ ꯀꯩꯅꯣꯅꯦꯕ, ꯀꯤꯁꯃꯤꯁ꯫ ꯃꯌꯥꯝ, ꯁꯤꯅꯤ ꯉꯁꯤꯒꯤ ꯒꯤꯐꯁꯦ꯫ ꯌꯥꯝ ꯅꯨꯡꯉꯥꯏꯔꯦ, ꯌꯥꯝ ꯆꯥꯅꯕ ꯄꯣꯠ ꯉꯥꯛꯇ ꯑꯣꯏꯕꯁꯦ꯫ ꯑꯗꯣ ꯁꯤꯒꯅ ꯂꯗꯨꯁꯦ, ꯃꯣꯏ ꯁꯤꯗꯗꯤ ꯌꯥꯝ ꯄꯦꯀꯦꯠ ꯇꯧ ꯐꯖꯅ ꯇꯧꯅꯒ ꯄꯤꯔꯛꯏꯌꯦ꯫ ꯑꯗꯣ ꯑꯩ ꯆꯥꯅ ꯇꯦꯁ ꯇꯧꯒꯦ ꯀꯃꯥꯏꯅ ꯇꯧꯒꯦ ꯍꯥꯏꯅ꯫ ꯅꯪꯁꯨ ꯌꯥꯝ ꯆꯥꯎꯅ ꯅꯪꯅ ꯄꯨꯕꯤꯔꯁꯨ ꯑꯃꯈꯛ ꯆꯥꯅꯤꯡꯉꯁꯦ꯫ ꯐꯔꯦ ꯐꯔꯦ, thank you. ꯑꯩꯁꯨ ꯆꯥꯏꯒꯦ, ꯑꯩꯁꯨ thank you. ꯃꯌꯥꯝ, ꯆꯥꯏꯒꯦ ꯂꯗꯨꯁꯦ꯫ ꯍꯥꯎꯋꯤꯅꯦ꯫ ꯁꯤꯅꯤ ꯃꯌꯥꯝ, ꯑꯁꯤ ꯆꯥꯕ ꯂꯣꯏꯔꯒ ꯑꯩ ꯑꯃꯨꯛꯅꯦ ꯐꯦꯛꯇ꯭ꯔꯤꯗ ꯆꯠꯂꯨꯈꯤꯒꯦ꯫ ꯑꯗ ꯆꯠꯂꯒ ꯃꯣꯏꯅꯁꯨ ꯀꯩꯀꯩ ꯄꯤꯖꯩꯌꯦꯅ ꯍꯥꯏꯕꯗꯣ ꯃꯌꯥꯝꯗ, ꯑꯩ ꯚꯤꯗꯤꯑꯣ ꯀꯥꯞꯄ ꯌꯥꯕ ꯑꯣꯏꯔꯒꯗꯤ ꯀꯥꯞꯄꯒ ꯃꯌꯥꯝꯗ ꯌꯦꯡꯍꯟꯖꯔꯛꯀꯦ ꯍꯥꯏꯕꯀꯣ꯫ ꯑꯩ ꯍꯧꯖꯤꯛ ꯆꯠꯂꯨꯈꯤꯒꯦ, ꯑꯩ ꯏꯃꯥꯟꯅꯕꯤ ꯗꯤꯕꯤꯌꯥꯁꯦ ꯉꯥꯏ ꯂꯩꯔꯦꯕ꯫